ꯍꯧꯈꯤꯕ ꯗꯤꯁꯦꯝꯕꯔꯒꯤ ꯇꯥꯔꯤꯛ 15ꯗꯒꯤ ꯍꯧꯗꯨꯅ ꯆꯠꯊꯔꯛꯂꯤꯕ ꯐꯣꯔꯊ ꯀꯪꯂꯥ ꯎꯀꯣꯛ trophy 5-a-side state open football ꯇꯣꯔꯅꯥꯃꯦꯟꯠꯀꯤ ꯉꯁꯤ ꯁꯥꯟꯅꯈꯤꯕ ꯃꯦꯆꯀꯤ ꯑꯍꯥꯟꯕ ꯃꯦꯆꯇ UMFC ꯃꯣꯏꯖꯤꯡ ꯚꯔꯁꯦꯁ ꯆꯉꯝꯗꯕꯤ FC ꯑꯅꯤꯅ ꯁꯥꯟꯅꯈꯤ꯫ ꯁꯒꯣꯜꯂꯧ FCꯅ UMFC ꯃꯣꯏꯖꯤꯡꯕꯨ ꯒꯣꯜ 3-0ꯗ ꯃꯥꯏꯊꯤꯕ ꯄꯤꯈꯤ ꯑꯃꯗꯤ ꯑꯅꯤꯁꯨꯕ CMCA ꯆꯉꯝꯗꯕꯤ ꯚꯔꯁꯦꯁ ꯃꯨꯀꯥꯟ FC ꯁꯣꯔꯥ ꯑꯅꯤꯒꯤ ꯃꯦꯆꯇꯅ CMCAꯅ ꯃꯨꯀꯥꯟ FCꯕꯨ ꯒꯣꯜ 3-0ꯗ ꯃꯥꯏꯊꯤꯕ ꯄꯤꯈꯤ꯫ ꯂꯣꯏꯅꯅ ꯌꯥꯝꯕꯦꯝ FC ꯌꯥꯏꯔꯤꯄꯣꯛ ꯚꯔꯁꯦꯁ ꯌꯨꯅꯤꯛ FC ꯆꯉꯝꯗꯕꯤ ꯑꯅꯤꯒꯤ ꯑꯔꯣꯏꯕ ꯃꯦꯆꯇꯅ ꯌꯥꯝꯕꯦꯝ FCꯅ ꯌꯨꯅꯤꯛ FCꯕꯨ ꯒꯣꯜ 3-1ꯗ ꯃꯥꯏꯊꯤꯕ ꯄꯤꯈꯤꯕꯅꯤ ꯍꯥꯏꯔꯤ꯫ ꯅꯤꯡꯁꯤꯡꯕ ꯌꯥꯏ, ꯍꯧꯈꯤꯕ ꯇꯥꯔꯤꯛ 15ꯗꯒꯤ ꯁꯥꯟꯅꯔꯛꯂꯤꯕ ꯇꯣꯔꯅꯥꯃꯦꯟꯠ ꯑꯁꯤ MK ꯐꯩꯖꯨꯜ ꯍꯤꯛ ꯑꯦꯂꯥꯏꯁ ꯔꯖꯥꯅ ꯁ꯭ꯄꯣꯟꯁꯔ ꯇꯧꯗꯨꯅ ꯁꯥꯟꯅꯔꯛꯈꯤꯕꯅꯤ꯫ ꯍꯧꯈꯤꯕ ꯗꯤꯁꯦꯝꯕꯔꯒꯤ ꯇꯥꯔꯤꯛ 15ꯗꯒꯤ ꯍꯧꯗꯨꯅ ꯆꯠꯊꯔꯛꯂꯤꯕ ꯐꯣꯔꯊ ꯀꯪꯂꯥ ꯎꯀꯣꯛ trophy 5-a-side state open football ꯇꯣꯔꯅꯥꯃꯦꯟꯠꯀꯤ ꯉꯁꯤ ꯁꯥꯟꯅꯈꯤꯕ ꯃꯦꯆꯀꯤ ꯑꯍꯥꯟꯕ ꯃꯦꯆꯇ UMFC ꯃꯣꯏꯖꯤꯡ ꯚꯔꯁꯦꯁ ꯆꯉꯝꯗꯕꯤ FC ꯑꯅꯤꯅ ꯁꯥꯟꯅꯈꯤ꯫ ꯁꯒꯣꯜꯂꯧ FCꯅ UMFC ꯃꯣꯏꯖꯤꯡꯕꯨ ꯒꯣꯜ 3-0ꯗ ꯃꯥꯏꯊꯤꯕ ꯄꯤꯈꯤ ꯑꯃꯗꯤ ꯑꯅꯤꯁꯨꯕ CMCA ꯆꯉꯝꯗꯕꯤ ꯚꯔꯁꯦꯁ ꯃꯨꯀꯥꯟ FC ꯁꯣꯔꯥ ꯑꯅꯤꯒꯤ ꯃꯦꯆꯇꯅ CMCAꯅ ꯃꯨꯀꯥꯟ FCꯕꯨ ꯒꯣꯜ 3-0ꯗ ꯃꯥꯏꯊꯤꯕ ꯄꯤꯈꯤ꯫ ꯂꯣꯏꯅꯅ ꯌꯥꯝꯕꯦꯝ FC ꯌꯥꯏꯔꯤꯄꯣꯛ ꯚꯔꯁꯦꯁ ꯌꯨꯅꯤꯛ FC ꯆꯉꯝꯗꯕꯤ ꯑꯅꯤꯒꯤ ꯑꯔꯣꯏꯕ ꯃꯦꯆꯇꯅ ꯌꯥꯝꯕꯦꯝ FCꯅ ꯌꯨꯅꯤꯛ FCꯕꯨ ꯒꯣꯜ 3-1ꯗ ꯃꯥꯏꯊꯤꯕ ꯄꯤꯈꯤꯕꯅꯤ ꯍꯥꯏꯔꯤ꯫ ꯅꯤꯡꯁꯤꯡꯕ ꯌꯥꯏ, ꯍꯧꯈꯤꯕ ꯇꯥꯔꯤꯛ 15ꯗꯒꯤ ꯁꯥꯟꯅꯔꯛꯂꯤꯕ ꯇꯣꯔꯅꯥꯃꯦꯟꯠ ꯑꯁꯤ MK ꯐꯩꯖꯨꯜ ꯍꯤꯛ ꯑꯦꯂꯥꯏꯁ ꯔꯖꯥꯅ ꯁ꯭ꯄꯣꯟꯁꯔ ꯇꯧꯗꯨꯅ ꯁꯥꯟꯅꯔꯛꯈꯤꯕꯅꯤ꯫